ꯉꯁꯤꯗꯤ ꯃꯥꯗꯔ ꯀꯦꯌꯔꯗ ꯌꯥꯎꯍꯧꯕꯅꯦ꯫ ꯁꯤ ꯂꯝꯕꯤ ꯌꯧꯐꯥꯎ ꯂꯥꯛꯇ꯭ꯔꯤꯀꯣ ꯗꯥ? ꯐꯖꯩꯌꯦ ꯉꯁꯤꯗꯤ꯫ ꯐꯖꯗ꯭ꯔꯣ ꯗꯥ? ꯁꯤꯁꯤꯅꯦ ꯗꯥ ꯑꯩꯅ ꯄꯥꯝꯃꯤꯁꯦ꯫ ꯑꯗꯨ ꯐꯔꯦ꯫ ꯐꯖꯗꯤ ꯄꯤꯡꯁꯦ ꯌꯥꯝ ꯌꯥꯛꯑꯦ꯫ Hello everyone, welcome back to my YouTube channel. ꯉꯁꯤꯒꯤ ꯚꯤꯗꯤꯑꯣꯁꯦ ꯅ꯭ꯌꯨꯕꯣꯔꯟ ꯕꯦꯕꯤꯒꯤ ꯄꯣꯠ ꯆꯩ ꯂꯩꯕ ꯆꯠꯄꯒꯤ ꯚꯤꯗꯤꯑꯣ ꯑꯣꯏꯗꯣꯏꯅꯦ꯫ ꯑꯩꯈꯣꯏꯁꯨ ꯑꯍꯥꯟꯕꯅꯤꯅ ꯈꯪꯗꯦꯕꯀꯣ, ꯑꯗꯨꯅ ꯃꯤꯉꯣꯟꯗꯁꯨ, ꯑꯍꯟꯉꯩꯗꯁꯨ ꯍꯪꯉꯦ, ꯑꯗꯨꯒ ꯁꯤꯗꯒ ꯂꯩꯕ ꯃꯤꯁꯤꯡ, ꯍꯣꯁꯄꯤꯇꯥꯜ ꯕꯦꯒꯇ ꯀꯔꯤ ꯀꯔꯤ ꯄꯨꯏ, ꯀꯔꯤ ꯀꯔꯤ ꯆꯪꯗꯕ ꯌꯥꯗꯦ ꯍꯥꯏꯕꯗꯣ, ꯑꯗꯨꯗꯣ ꯆꯥꯎꯔꯥꯛꯄ ꯑꯃ ꯍꯪꯗꯣꯛꯑꯦ, ꯑꯗꯨꯗꯨꯒ ꯂꯤꯁꯇꯣ ꯁꯦꯝꯗꯣꯛꯑꯦ, ꯑꯗꯨꯗꯨꯒ ꯂꯩꯕ ꯆꯠꯇꯣꯏꯅꯦ꯫ ꯌꯥꯝꯅ ꯀꯥ ꯍꯦꯟꯅ, ꯍꯥꯏꯗꯤ, ꯐꯤꯔꯣꯟꯗ ꯑꯣꯏꯔꯁꯨ ꯃꯌꯥꯝ ꯂꯩꯁꯜꯂ ꯀꯩꯗꯧꯅꯤ? ꯑꯗꯨꯝ ꯑꯉꯥꯡꯗꯤ ꯊꯨꯅ ꯆꯥꯎꯕꯅꯤꯅ ꯌꯥꯝꯗꯤ ꯂꯩꯔꯣꯏꯕꯀꯣ꯫ ꯑꯗꯨꯝ ꯆꯪꯗ ꯌꯥꯗꯕ ꯄꯣꯠ ꯆꯩꯁꯤꯡ, ꯍꯣꯁꯄꯤꯇꯥꯜꯗ ꯄꯨꯒꯗꯕ, ꯍꯣꯁꯄꯤꯇꯥꯜꯗ ꯁꯤꯖꯤꯟꯅꯒꯗꯕ, ꯑꯗꯒꯤꯗꯤ ꯑꯗꯨꯝ ꯁꯤꯖꯤꯟꯅꯒꯗꯕ ꯄꯣꯠ ꯆꯩꯁꯤꯡꯗꯣ ꯑꯗꯨꯗ ꯆꯥꯎꯔꯥꯛꯄ ꯑꯃ ꯏꯊꯣꯛꯑꯦꯕꯀꯣ꯫ ꯑꯗꯨꯗꯨ ꯂꯩꯕ ꯆꯠꯇꯣꯏꯅꯦ꯫ ꯑꯗꯣ ꯌꯦꯡꯉꯁꯦ ꯀꯔꯤ ꯀꯔꯤ ꯂꯩ ꯍꯥꯏꯕꯗꯣ꯫ ꯀꯅꯥ ꯈꯪꯕꯅꯣ, ꯀꯩꯁꯨꯝ ꯂꯩꯗꯕꯤ ꯍꯜꯂꯛꯄ꯭ꯔꯥꯁꯨ ꯂꯩ ꯍꯩꯇꯕꯒꯤ꯫ ꯑꯗꯣ ꯌꯦꯡꯃꯤꯟꯅꯔꯁꯦ꯫ ꯐꯥꯔꯁ ꯀ꯭ꯔꯥꯏ ꯁꯤ ꯂꯩꯔꯦ꯫ ꯐꯥꯔꯁ ꯀ꯭ꯔꯥꯏꯗ ꯍꯥꯟꯅ ꯆꯪꯉꯒꯦ꯫ ꯑꯣꯟꯂꯥꯏꯟꯗꯗꯤ ꯑꯣꯐꯔ ꯌꯥꯝ ꯂꯩꯌꯦ ꯍꯧꯖꯤꯛ ꯐꯥꯔꯁ ꯀ꯭ꯔꯥꯏꯁꯦ꯫ ꯑꯗꯣ ꯁ꯭ꯇꯣꯔꯗ ꯂꯩꯔꯝꯗꯣꯏꯔꯥ ꯂꯩꯔꯝꯃꯣꯏꯗꯣꯏꯔꯥ ꯈꯪꯗꯦ꯫ आप बैठ जाइए आराम से, मैं सारी चीज़ें आपको ला के दूँगी। ꯍꯥ, ꯍꯥ꯫ ꯕ꯭ꯂꯦꯡꯀꯦꯠꯇꯒꯤ ꯍꯥꯟꯅ ꯌꯦꯡꯕ ꯍꯧꯔꯒꯦ꯫ ꯃꯣꯏ ꯍꯣꯁꯄꯤꯇꯥꯜ, ꯀꯩꯅꯣꯗ ꯄꯨꯒꯗꯕ ꯑꯗꯣ AC blanket ꯑꯃꯒ ꯅꯣꯔꯃꯦꯜ ꯑꯩꯈꯣꯏ ꯕ꯭ꯂꯦꯡꯀꯦꯠ ꯑꯃꯒ ꯍꯥꯏꯔꯛꯑꯦꯕꯀꯣ꯫ आप यहाँ बैठ जाइए आराम से, मैं आपको दिखा देती हूँ। ꯀꯔꯝ ꯀꯔꯝꯕꯅ ꯌꯥꯗꯣꯏꯅꯣꯗꯣ꯫ ब्लैंकेट में मैम देखिए, आपका इस टाइप का भी लगा, सॉफ्ट में भी। ओके, आपको दिखाना है, मसलिन रैपर भी लगे हुए हैं। इस टाइप का ब्लैंकेट चलेगा? दिखा दूँ? देखो, समर है, समर। इस टाइप का चलेगा? ये भी ब्लैंकेट। ये भी ब्लैंकेट की तरह है। नहीं, नहीं, नहीं। ये है। Muslin wrapper. ये। नहीं ना, ये वाला मुझे। ये फैलाव कौन है? ꯅꯨꯡꯁꯤ, ꯁꯤꯗꯤ ꯅꯨꯡꯁꯤꯗ꯭ꯔꯥ? ꯁꯤꯁꯨ ꯅꯨꯡꯁꯤ, ꯂꯣꯏ ꯅꯨꯡꯁꯤ꯫ इसका देख लीजिए नीचे का। इसका दो का है, ठीक है? इससे ज़्यादा बड़ा नहीं आएगा? ज़्यादा बड़ा तो पूरी बॉडी में आता है, लेकिन एक बार ले चेक। ꯀꯂꯔꯒꯤꯕꯨꯗꯤ ꯁꯤ ꯃꯊꯛꯇ ꯑꯃꯨꯛ ꯐꯤ ꯑꯃꯨꯛ ꯊꯥꯗꯣꯏꯅꯦ꯫ ये और ये दोनों साथ। एक नहीं ले सकते? ꯂꯣꯏꯔꯕ? मेरा नंबर है, कभी भी सर आना होगा तो कांटेक्ट कर। ꯕꯥꯏ꯫ मैं आपका ऑर्डर लगा दूंगी। ठीक है। हाँ, हाँ, ठीक। मेंबरशिप लो। ꯑꯩꯈꯣꯏꯗꯣ ꯐꯥꯔꯁ ꯀ꯭ꯔꯥꯏꯗꯩ ꯊꯣꯛꯂꯛꯑꯒ ꯀꯦꯁꯔꯤ 2ꯗꯣ ꯀꯥꯞꯄꯦꯅ ꯑꯃꯨꯛ ꯍꯣꯜꯗ ꯂꯥꯛꯑꯦ꯫ ꯑꯗꯨ ꯌꯦꯡꯉꯒ ꯑꯗꯨꯝ ꯍꯜꯂꯛꯑꯦ ꯑꯁꯤꯒꯤ ꯅꯨꯃꯤꯠꯁꯤꯗꯤ꯫ ꯁꯤꯒꯤꯁꯤꯅ ꯑꯃꯨꯛ ꯅꯦꯛꯁ ꯗꯦꯅꯦ꯫ ꯃꯤꯅꯤ ꯀ꯭ꯂꯕ ꯑꯅ ꯑꯉꯥꯡꯒꯤ ꯁ꯭ꯇꯣꯔ ꯑꯃ ꯂꯩ ꯍꯥꯏꯌꯦꯕ, ꯃꯣꯜ, ꯑꯩꯈꯣꯏꯅ ꯆꯠꯇꯧꯔꯤꯕ ꯃꯣꯜꯁꯤꯗ꯫ ꯑꯗꯨꯗ ꯑꯗꯨꯝ ꯌꯥꯎꯕꯅꯦꯅ ꯍꯥꯏꯔꯛꯄꯗꯒꯤ ꯑꯗꯨꯝ ꯌꯦꯡꯉꯨꯁꯦꯅ ꯂꯥꯛꯄꯅꯦ꯫ ꯑꯗꯣ ꯃꯣꯏꯅ ꯁꯤꯒꯤ ꯃꯣꯜꯁꯤꯗ ꯄꯂꯥꯁꯤꯑꯣꯗ ꯂꯩꯌꯦꯅ ꯍꯥꯏꯕꯒꯤ ꯂꯥꯛꯏꯅꯦ, ꯑꯗꯣ ꯂꯩꯔꯝꯗ꯭ꯔꯦ꯫ ꯀꯗꯥꯏꯗꯅꯣ ꯂꯩ ꯍꯥꯏꯁꯦ? ꯑꯦꯌꯥꯔꯄꯣꯔꯠ ꯂꯣꯝꯗ? ꯑꯦꯌꯥꯔꯄꯣꯔꯠ ꯂꯣꯝꯗꯔꯕ? ꯑꯦꯌꯥꯔꯄꯣꯔꯠ ꯆꯠꯄꯩ ꯂꯝꯕꯤ ꯑꯗꯣꯝ ꯂꯣꯝꯗ ꯑꯃ꯫ BH hospital ꯑꯁꯣꯝ ꯅꯥꯀꯟ ꯆꯠꯂꯒ ꯑꯗꯨ ꯂꯩꯕ ꯇꯧꯔꯤꯁꯦ꯫ ꯑꯗꯩ ꯁꯨꯝ ꯊꯧꯊꯈ꯭ꯔꯕꯨꯗꯤ ꯄꯨꯡꯈꯥꯏꯃꯨꯛꯇꯤ ꯆꯪꯗꯣꯏꯕ꯫ ꯑꯗꯨ ꯑꯗꯨꯗ ꯌꯥꯎꯔꯝꯅꯤ ꯌꯥꯎꯔꯝꯃꯣꯏꯁꯨ ꯈꯪꯗꯦ꯫ ꯁꯤꯗ ꯂꯥꯛꯑꯕꯅꯤꯅ ꯁꯤꯒꯤ ꯁꯤꯗ ꯑꯌꯥꯎꯕꯗꯩ ꯈꯔ ꯂꯩꯔꯁꯨ ꯌꯥꯔꯦ꯫ ꯁꯤꯒꯤꯗꯤ ꯗꯨꯀꯥꯟ ꯑꯃꯈꯛꯇꯅꯦ꯫ ꯆꯥꯎꯅꯗꯤ ꯎꯠꯂꯤꯌꯦ꯫ ꯃꯥꯗꯔ ꯀꯦꯌꯔ ꯂꯩꯔꯦ ꯁꯤꯗ꯫ ꯃꯥꯗꯔ ꯀꯦꯌꯔꯗ ꯆꯪꯉꯒ ꯀꯩꯀꯩ ꯌꯥꯎꯕꯅꯣ ꯌꯦꯡꯉꯨꯈꯤꯒꯦ꯫ ꯁ꯭ꯂꯤꯄꯤꯡ ꯕꯦꯒ ꯌꯦꯡꯉꯤ꯫ ꯀꯥꯂꯦꯟꯅꯤꯅ ꯀꯣꯇꯟꯒꯤ ꯑꯣꯏꯅ ꯌꯦꯡꯒꯦ ꯇꯧꯕꯅꯦ꯫ ꯁꯤꯗꯅꯦ ꯃꯆꯨ, ꯁꯤ ꯃꯆꯨꯁꯤꯁꯨ ꯂꯩ꯫ ꯁꯤꯁꯤꯅꯦꯗ ꯑꯩꯅ ꯄꯥꯝꯃꯤꯁꯦ꯫ फुल कवर रहेगा, हैंड एंड माउथ ओपन रहेगा, साइड से जिप रहेगा। ꯃꯆꯨꯁꯤꯗꯤ ꯄꯥꯝꯗꯦ꯫ ꯍꯥꯏꯗꯤ ꯐ꯭ꯔꯤ ꯑꯣꯏꯗꯅ ꯑꯉꯥꯡ꯫ H&Mꯗ ꯑꯃꯨꯛ ꯂꯥꯛꯑꯦ꯫ ꯃꯥꯗꯔ ꯀꯦꯌꯔ ꯈꯨꯠꯇꯥꯡꯗꯣ, ꯁ꯭ꯂꯤꯄꯤꯡ ꯕꯦꯒꯇꯕꯨ, ꯁ꯭ꯂꯤꯄꯤꯡ ꯕꯦꯒ ꯄꯤꯛꯇ꯭ꯔꯨ ꯄꯤꯛꯄꯗꯨꯗꯕꯨ 4000ꯒ ꯍꯥꯏ꯫ ꯈꯪꯉ ꯄꯥꯏꯊꯣꯔꯛꯑꯦ꯫ ꯁꯤꯗ ꯑꯃꯨꯛ ꯀꯔꯤ ꯀꯔꯤ ꯌꯥꯎꯕꯅꯣ ꯌꯦꯡꯉꯒꯦ꯫ ꯁꯤꯗꯗꯤ ꯁ꯭ꯂꯤꯄꯤꯡ ꯕꯦꯒꯀꯨꯝꯕꯗꯤ ꯌꯥꯎꯗꯧ ꯃꯥꯟꯗꯦ ꯑꯩꯅ ꯈꯟꯕꯗ꯫ ꯐꯤꯔꯣꯟ ꯈꯛꯇꯅꯤ꯫ ꯐꯤꯔꯣꯟ ꯌꯦꯡꯉꯁꯤꯔꯥ ꯑꯗꯨꯗꯤ? ꯐꯤꯔꯣꯟ ꯌꯦꯡꯉꯒꯦ ꯀꯔꯤ ꯀꯔꯤꯅꯣ꯫ ꯑꯩꯈꯣꯏꯗꯣ ꯃꯣꯜꯗꯒꯤ ꯑꯃꯨꯛ ꯊꯣꯛꯂꯛꯑꯦ꯫ H&Mꯗꯁꯨ ꯑꯩꯈꯣꯏꯅ ꯄꯥꯝꯕꯗꯣ ꯏꯌꯥꯎ ꯌꯥꯎꯔꯝꯗ꯭ꯔꯕ, ꯑꯗꯨꯝ ꯁꯥꯏꯖꯅꯦ ꯀꯩꯅꯦ ꯏꯆꯥꯟ ꯆꯥꯟꯅꯗꯕꯗꯣ, ꯑꯗꯨꯗꯨꯒꯤ ꯇꯣꯛꯑꯁꯦꯅ ꯑꯃꯨꯛ ꯊꯣꯛꯂꯛꯑꯦ꯫ ꯄꯣꯠ ꯂꯩꯕ ꯂꯥꯛꯄ꯭ꯔꯥꯕꯨ ꯒꯥꯔꯤ ꯇꯣꯡꯉ ꯀꯣꯏꯊꯧ ꯊꯧ ꯂꯩꯔꯦ ꯇꯧꯔꯤꯁꯦ꯫ ꯑꯍꯣꯡ ꯑꯆꯥꯎ ꯊꯤꯅꯕ ꯍꯣꯠꯅꯕꯗ꯫ Turn right, then turn right. Turn right, then turn left. ꯀꯩꯅꯣ ꯇꯔꯟ ꯔꯥꯏꯠ ꯇꯔꯟ ꯂꯦꯐ ꯃꯥ ꯀꯩ ꯒꯨꯒꯜꯁꯤꯁꯨ ꯕꯦꯔꯥ, ꯒꯨꯒꯜꯅꯤꯗ꯫ ꯁꯤꯗꯒꯤ ꯀꯩꯅꯣꯗ ꯆꯠꯇꯣꯏꯅꯦ, ꯔꯥꯏꯠꯇ꯫ ꯂꯦꯐꯇ꯫ ꯔꯥꯏꯠ ꯊꯥꯏꯁꯤꯗꯤ꯫ ꯂꯦꯐ ꯊꯥꯏ ꯑꯣꯏꯔꯁꯨ, ꯔꯥꯏꯠ ꯑꯣꯏꯔꯁꯨ꯫ Turn right, turn left, turn left ꯇꯧꯔꯤ ꯒꯨꯒꯜꯁꯤ꯫ ꯁ꯭ꯋꯥꯏ ꯌꯨꯝ ꯐꯖ ꯐꯖꯕ ꯂꯩ꯫ ꯌꯨꯝ ꯃꯆꯥ ꯃꯆꯥ ꯐꯖ ꯐꯖꯕ꯫ ꯑꯗꯣ ꯃꯣꯏ ꯁꯤ ꯀꯩꯅꯣ ꯇꯧꯋꯦ꯫ ꯅꯨꯡꯉꯥꯏꯗꯧ ꯃꯥꯟꯗ꯭ꯔꯣ ꯗꯥ? ꯑꯗꯣ ꯆꯞ ꯃꯥꯟꯅ ꯁꯥꯗ꯭ꯔꯣ? ꯀꯩꯅꯣꯅꯦ, ꯁ꯭ꯋꯥꯏꯁꯤꯗꯤ ꯂꯣꯏ ꯐꯖꯗ꯭ꯔꯦ ꯌꯥꯝ꯫ ꯅꯞꯁꯟꯅꯕꯤꯅꯦ ꯃꯤ ꯑꯃꯒ꯫ ꯍꯣꯏ, ꯑꯗꯨꯕꯨꯗꯤ ꯐꯛꯂꯥꯡ ꯑꯃꯈꯛꯇꯅꯦ ꯑꯣꯏꯅꯩꯁꯦ꯫ Then turn right. ꯀꯗꯥꯏꯗꯩ ꯂꯦꯐꯅꯣꯅꯦ ꯑꯃꯨꯛ ꯍꯥꯏꯔꯛꯏꯁꯤꯕꯣ? ꯔꯤꯁꯦꯟꯇꯔ ꯇꯧꯁꯜꯂꯣ꯫ ꯑꯗꯨꯅꯦ ꯍꯥꯏꯁꯦ, ꯃꯣꯏ ꯅꯨꯡꯉꯥꯏ, ꯃꯁꯥ ꯃꯁꯥꯒꯤ ꯀꯩꯅꯣ ꯅꯠꯇꯦꯕ꯫ ꯇꯣꯉꯥꯟꯕ, ꯇꯣꯉꯥꯟ ꯇꯣꯉꯥꯟ ꯄ꯭ꯔꯣꯄꯔꯇꯤ ꯅꯠꯇꯦ꯫ Turn right, then turn left. ꯂꯝꯕꯤꯁꯦ ꯏꯁꯣꯏ ꯁꯣꯏꯕꯗꯧꯅ ꯇꯧꯋꯤ꯫ Turn left, then turn left. Head southwest. ꯁꯤ ꯂꯝꯕꯤ ꯌꯧꯐꯥꯎ ꯂꯥꯛꯇ꯭ꯔꯤꯀꯣ ꯗꯥ? 200 meters, turn left. Minute 2 ꯈꯛꯇꯗꯤ ꯉꯥꯏꯔꯦ꯫ ꯄꯣꯠ ꯂꯩꯕꯩꯅ ꯃꯥꯗꯤ ꯄꯪꯀꯣꯏ ꯀꯣꯏꯔ ꯂꯩꯔ ꯂꯣꯏꯔꯦ꯫ ꯐꯖ ꯐꯖꯗꯦ ꯁꯒꯥꯁꯦ꯫ ꯐꯖꯩ ꯍꯥꯏꯕ꯫ ꯉꯁꯤꯗꯤ ꯋꯦꯗꯔꯁꯤꯁꯨ ꯌꯥꯝ ꯀꯟꯅ ꯁꯥꯕ ꯑꯣꯏꯗꯦꯀꯣ꯫ ꯌꯧꯗꯤ ꯌꯧꯔꯛꯀꯗꯧꯔꯦ꯫ ꯃꯤꯅꯤꯠ 2ꯈꯛ ꯉꯥꯏꯔꯦ꯫ ꯐꯖꯩꯌꯦ ꯉꯁꯤꯗꯤ꯫ ꯐꯖꯗ꯭ꯔꯣ ꯗꯥ? ꯃꯥꯅꯤ, ꯐꯖꯩ꯫ ꯁꯤꯒꯤꯗ ꯑꯃ ꯂꯥꯛꯄꯗꯨꯁꯨ ꯗꯨꯀꯥꯟꯗꯣ ꯊꯤ ꯈꯪꯗ꯭ꯔꯦ꯫ ꯃꯦꯞꯇꯗꯤ ꯍꯥꯞꯄꯒ꯫ ꯀꯔꯤꯑꯕ ꯁ꯭ꯇꯣꯔ ꯃꯃꯤꯡꯗꯣ? ꯇꯣꯗꯂꯔꯤ ꯍꯥꯏ꯫ ꯇꯣꯗꯂꯔꯤ꯫ ꯑꯗꯨ ꯊꯤꯐꯝ ꯈꯪꯗ꯭ꯔꯦ꯫ ꯍꯖꯔꯠꯒꯟꯖ ꯔꯣꯝꯗ ꯑꯣꯏꯅ ꯆꯠꯂꯒꯦ꯫ ꯆꯥꯕ꯭ꯔꯥ ꯅꯠꯇ꯭ꯔ ꯂꯩꯕ꯭ꯔꯥ ꯑꯃꯗꯤ ꯇꯧꯔꯅꯤ꯫ ꯉꯁꯤ ꯅꯨꯃꯤꯠꯁꯦ ꯗꯥꯎ ꯑꯃ ꯏꯌꯥ ꯌꯥꯗꯦ꯫ ꯆꯥꯕꯅ ꯌꯥꯝꯗꯣꯏ ꯉꯁꯤꯗꯤ꯫ ꯑꯗꯣ ꯕꯦꯕꯤ ꯍꯛ ꯀꯩꯀꯥꯗꯤ ꯂꯩꯗꯤ ꯂꯩꯕꯅꯦ꯫ ꯑꯗꯨꯗ ꯆꯪꯉꯒ ꯌꯦꯡꯉꯁꯤ꯫ ꯃꯦꯖꯤꯛꯀꯤ ꯆꯥꯏꯗ ꯆꯥ ꯑꯣꯏꯅ ꯊꯛꯑꯒꯦ꯫ ꯀꯨꯏꯔꯦ ꯁꯤ ꯊꯛꯇꯕ꯫ ꯅꯪ ꯁꯃꯣꯁꯥ ꯂꯩꯇ꯭ꯔꯕ? ꯂꯩ, ꯂꯩ꯫ ꯁꯃꯣꯁꯥ ꯕꯟꯖꯨ꯫ ꯕꯦꯒꯇꯣ ꯑꯩ ꯄꯥꯏꯒꯦ ꯄꯤꯔꯣ꯫ ꯕꯦꯒꯇꯣ ꯄꯥꯏꯒꯦ ꯌꯥꯗ꯭ꯔꯣ? ꯌꯥꯅꯤ꯫ ꯆꯥꯔꯖ꯫ ꯆꯥ ꯊꯛꯄ ꯂꯣꯏꯔꯒ ꯊꯣꯛꯂꯛꯑꯦ꯫ ꯑꯁꯤꯗ ꯕꯦꯕꯤ ꯍꯛ ꯑꯃꯗꯤ ꯂꯩꯕꯅꯦꯕꯀꯣ, ꯑꯗꯨꯒꯤꯗꯨꯗ ꯍꯥꯏꯐꯦꯠ ꯆꯪꯉꯨꯒꯦ, ꯀꯃꯥꯏ ꯀꯃꯥꯏ ꯇꯧꯕꯅꯣ ꯍꯥꯏꯐꯦꯠ ꯌꯦꯡꯊꯣꯛꯎꯒꯦ꯫ ꯕꯦꯕꯤ ꯍꯛ ꯑꯁꯤꯗ ꯂꯩꯔꯦ꯫ ꯁꯤꯗ ꯒꯥꯔꯤ ꯈꯥꯝꯐꯝ ꯂꯩꯇ꯭ꯔꯤꯉꯩꯗ꯫ ꯁ꯭ꯋꯥꯏ ꯄꯔꯦꯡꯁꯦ ꯈꯥꯝ ꯌꯥꯔꯣꯏꯗ꯭ꯔꯣ? ꯈꯥꯝꯗꯣꯏꯅꯦ ꯑꯗꯨ꯫ ꯑꯩꯈꯣꯏꯁꯨ ꯌꯦꯡꯉꯨꯅꯦ, ꯉꯟꯇꯥ ꯊꯣꯛꯂꯛꯄꯅꯦ꯫ ꯒꯥꯔꯤ ꯁꯨꯝ ꯂꯩꯗ꯭ꯔꯦ꯫ ꯒꯥꯔꯤ ꯊꯧꯔꯒ ꯑꯗꯨꯗ ꯆꯠ ꯂꯩꯔꯦ ꯉꯁꯤꯗꯤ꯫ इसमें क्या क्या कलर है? Blue, yellow. ꯋꯥꯏꯠ ꯌꯥꯝ ꯌꯥꯎꯋꯦ꯫ ꯃꯣꯠꯇꯧ ꯃꯥꯜꯂꯦ꯫ ꯃꯣꯠꯀꯅꯤ ꯊꯨꯅ꯫ ꯑꯁꯤ ꯑꯗꯨꯝ ꯂꯧꯔꯣ꯫ ꯃꯁꯤꯗꯤ ꯃꯥꯗꯔ ꯀꯦꯌꯔꯗ ꯌꯥꯎꯍꯧꯕꯅꯦ꯫ ꯆꯥꯔꯖꯦꯕꯜ ꯍꯣꯒꯥ? ꯁꯤꯅꯤꯁꯦ ꯃꯥꯟꯅꯗꯕ꯭ꯔꯥ? ꯁꯤ ꯃꯥꯟꯅ ꯃꯥꯜꯂꯦ꯫ ꯁꯤꯅ ꯃꯈꯨꯝ ꯀꯨꯞꯁꯟꯗ꯭ꯔꯤꯕ, ꯑꯍꯟꯕ ꯑꯣꯏꯕꯩ ꯇꯥꯔꯦ꯫ ꯑꯁꯤ ꯃꯈꯨꯝ ꯈꯔ ꯀꯨꯞꯁꯟꯗꯣꯏꯅꯦ꯫ ꯁꯤꯁꯨ ꯀꯨꯞꯁꯟꯅꯤꯌꯦ꯫ ꯑꯣ, ꯀꯨꯞꯁꯟꯗꯣꯏꯅꯦ꯫ ꯆꯞ ꯃꯥꯟꯅꯩꯌꯦ꯫ ꯐꯗꯤ ꯐꯩꯌꯦ ꯑꯉꯥꯡ꯫ ꯑꯩꯁꯦ ꯑꯗꯨ ꯐꯔꯦ, ꯑꯗꯨꯅ ꯈꯔ ꯐꯔꯦ꯫ ꯑꯗꯨ ꯐꯔꯦ꯫ ꯐꯖꯗꯤ ꯄꯤꯡꯁꯦ ꯌꯥꯝ ꯌꯥꯛꯑꯦ꯫ मैं ऐसे टाइप को थोड़ा सर्च करके दिखा रही हूँ।